ꯑꯩꯈꯣꯏ ꯇꯥꯏꯕꯪ ꯃꯤꯑꯣꯏꯕꯁꯦ ꯑꯉꯛꯄꯅꯤꯕ꯫ ꯑꯩꯈꯣꯏ ꯀꯔꯤꯒꯨꯝꯕ ꯒꯥꯔꯤ ꯑꯅꯧꯕ ꯑꯃ ꯂꯩꯕ ꯊꯣꯛꯂꯒꯗꯤ ꯃꯤꯑꯣꯏ ꯀꯌꯥ ꯑꯃ ꯒꯥꯔꯤꯒꯤ ꯃꯅꯤꯡꯗ ꯑꯩꯈꯣꯏ ꯈꯣꯡꯗ ꯎꯞꯄ ꯆꯄꯜ ꯁꯦꯟꯗꯦꯜ ꯑꯁꯦ ꯌꯥꯟꯒꯅꯤꯕ, ꯒꯥꯔꯤ ꯑꯗꯨꯗ ꯑꯁꯣꯏ ꯑꯉꯥꯝ ꯊꯣꯛꯇꯅꯕ ꯍꯥꯏꯗꯨꯅ꯫ ꯒꯥꯔꯤ ꯑꯗꯨꯗꯒꯤ ꯍꯦꯟꯅ ꯇꯥꯡꯕꯗꯤ ꯑꯩꯈꯣꯏ ꯇꯥꯏꯕꯪ ꯃꯤꯑꯣꯏꯕꯒꯤ ꯍꯛꯆꯥꯡ ꯑꯁꯤꯅꯦꯕ꯫ ꯀꯔꯤꯒꯨꯝꯕ ꯁꯦꯟꯗꯦꯜ ꯆꯄꯜ ꯌꯥꯟꯕꯅ ꯒꯥꯔꯤ ꯑꯗꯨꯗ ꯑꯁꯣꯏ ꯑꯉꯥꯝ ꯊꯣꯛꯂꯣꯏꯗꯕ ꯑꯣꯏꯔꯒꯗꯤ ꯅꯪꯒꯤ ꯉꯛꯇ ꯁꯦꯟꯗꯦꯜ ꯆꯄꯜ ꯌꯥꯜꯂꯒ ꯆꯠꯂꯨꯗꯅ꯫ ꯒꯥꯔꯤ ꯑꯗꯨꯗꯒꯤ ꯍꯦꯟꯅ ꯇꯥꯡꯕꯗꯤ ꯑꯩꯈꯣꯏ ꯇꯥꯏꯕꯪ ꯃꯤꯑꯣꯏꯕꯒꯤ ꯍꯛꯆꯥꯡꯅꯤꯕ꯫ ꯑꯩꯈꯣꯏ ꯇꯥꯏꯕꯪ ꯃꯤꯑꯣꯏꯕꯁꯦ ꯑꯉꯛꯄꯅꯦꯕ꯫ ꯍꯦ ꯒꯥꯏꯁ, ꯉꯁꯤꯁꯨ ꯑꯩꯅ ꯅꯨꯡꯁꯤꯈ꯭ꯔꯕ ꯐꯖꯈ꯭ꯔꯕ ꯋꯥꯔꯤ ꯑꯃ ꯄꯨꯗꯨꯅ ꯂꯥꯛꯆꯔꯤ ꯃꯌꯥꯝꯒꯤꯗꯃꯛꯇ꯫ ꯃꯌꯥꯝꯅ ꯀꯔꯤꯒꯨꯝꯕ ꯋꯥꯔꯤ ꯑꯁꯤ ꯅꯨꯡꯉꯥꯏꯕꯤꯕ ꯊꯣꯛꯂꯒꯗꯤ ꯅꯨꯡꯁꯤꯕꯤꯗꯨꯅ ꯑꯩꯒꯤ ꯆꯦꯅꯦꯜ ꯑꯁꯦ ꯁꯕꯁꯀ꯭ꯔꯥꯏꯕ ꯇꯧꯕ ꯀꯥꯎꯕꯤꯔꯝꯒꯅꯨ꯫ ꯁꯕꯁꯀ꯭ꯔꯥꯏꯕꯀꯤ ꯕꯇꯟ ꯑꯗꯨ ꯅꯈꯣꯏꯒꯤ ꯑꯣꯏꯅꯗꯤ ꯐ꯭ꯔꯤ ꯑꯣꯏꯕꯅꯤ, ꯅꯈꯣꯏꯒꯤ ꯁꯕꯁꯀ꯭ꯔꯥꯏꯕ ꯑꯃꯃꯝꯅ ꯑꯩꯒꯤ ꯄꯨꯟꯁꯤꯗ ꯑꯍꯣꯡꯕ ꯀꯌꯥ ꯑꯃ ꯄꯨꯕꯤꯔꯛꯀꯅꯤ꯫ ꯅꯨꯄꯥ ꯑꯃ, ꯃꯥꯁꯦ ꯑꯣꯐꯤꯁ ꯑꯃꯒꯤ ꯃꯃꯥꯡꯗ ꯃꯥꯒꯤ ꯁꯃꯣꯁꯥ ꯆꯥꯠꯀꯤ ꯁ꯭ꯇꯣꯜ ꯑꯃ, ꯗꯨꯀꯥꯟ ꯃꯆꯥ ꯑꯃ ꯍꯥꯡꯕꯅꯦꯕ꯫ ꯃꯥꯅ ꯗꯨꯀꯥꯟ ꯍꯥꯡꯕ ꯅꯨꯃꯤꯠ ꯑꯁꯤꯗ ꯅꯨꯄꯥ ꯑꯃꯁꯨ ꯏꯟꯇꯔꯚ꯭ꯌꯨꯗ ꯂꯥꯛꯄꯅꯦꯕ꯫ ꯃꯥꯁꯨ ꯅꯨꯃꯤꯠ ꯑꯗꯨꯗ ꯑꯣꯐꯤꯁ ꯑꯗꯨꯗ ꯊꯕꯛ ꯇꯧꯈꯤꯕꯅꯦꯕ꯫ ꯃꯇꯝ ꯈꯔꯒꯤ ꯃꯇꯨꯡꯗ ꯉꯁꯥꯏꯒꯤ ꯁꯃꯣꯁꯥ ꯆꯥꯠ ꯍꯥꯡꯉꯤꯕ ꯗꯨꯀꯥꯟ ꯑꯗꯨꯗ ꯑꯩꯈꯣꯏꯒꯤ ꯑꯣꯐꯤꯁ ꯑꯗꯨꯗ ꯊꯕꯛ ꯇꯧꯔꯤꯕ ꯁ꯭ꯇꯥꯐ ꯄꯨꯝꯅꯃꯛꯁꯦ ꯊꯣꯛꯂꯛꯑꯒ ꯑꯩꯈꯣꯏꯒꯤ ꯂꯟꯆ ꯇꯥꯏꯃꯤꯡꯗ, ꯕ꯭ꯔꯦꯛ ꯇꯥꯏꯃꯤꯡꯗ ꯁꯃꯣꯁꯥ ꯆꯥꯠꯀꯨꯝꯕꯁꯦ ꯆꯥꯕꯅꯦꯕ꯫ ꯅꯣꯡꯃꯗꯤ ꯑꯩꯈꯣꯏꯒꯤ ꯃꯦꯅꯦꯖꯔ ꯑꯃꯅ ꯊꯣꯛꯂꯛꯑꯒ, ꯃꯦꯅꯦꯖꯔ ꯍꯥꯏꯕꯁꯦ ꯑꯇꯣꯞꯄ ꯀꯅꯥꯝ ꯅꯠꯇꯦ, ꯃꯥꯅ ꯁ꯭ꯇꯣꯜ ꯍꯥꯡꯈꯤꯕ ꯅꯨꯃꯤꯠ ꯑꯗꯨꯗ ꯑꯣꯐꯤꯁ ꯑꯗꯨꯗ ꯊꯕꯛ ꯇꯧꯈꯤꯕ ꯅꯨꯄꯥ ꯑꯗꯨꯅꯦꯕ꯫ ꯃꯥꯅ ꯂꯥꯛꯑꯒ ꯉꯁꯥꯏꯒꯤ ꯁꯃꯣꯁꯥ ꯆꯥꯠ ꯌꯣꯟꯕ ꯅꯨꯄꯥ ꯑꯗꯨꯗ ꯍꯥꯏꯕꯅꯦꯕ, "ꯌꯦꯡꯉꯨ, ꯅꯪꯅ ꯉꯁꯤ ꯁꯃꯣꯁꯥ ꯆꯥꯠ ꯍꯥꯡꯂꯗꯨꯅ ꯃꯁꯤꯗ ꯃꯇꯝ ꯃꯥꯡꯍꯜꯂꯤꯕꯁꯦ, ꯀꯔꯤꯒꯨꯝꯕ ꯑꯩ ꯇꯧꯅ ꯃꯇꯝ ꯑꯗꯨꯗ ꯅꯪ ꯍꯣꯠꯅꯔꯗꯨꯅ ꯊꯕꯛ ꯇꯧꯔꯝꯕ ꯊꯣꯛꯂꯒꯗꯤ ꯉꯁꯤ ꯑꯣꯐꯤꯁꯀꯤ ꯑꯏꯪꯕ ACꯒꯤ ꯀꯥ ꯑꯁꯤꯗ ꯐꯝꯂꯒ ꯃꯦꯅꯦꯖꯔꯒꯤ ꯄꯣꯁ ꯐꯪꯂꯗꯨꯅ ꯀꯌꯥꯝꯇ ꯅꯨꯡꯉꯥꯏꯅ ꯅꯪꯒꯤ ꯄꯨꯟꯁꯤ ꯑꯁꯤ ꯍꯤꯡꯂꯒꯕ?" ꯉꯁꯥꯏꯒꯤ ꯃꯁꯤꯒꯤ ꯋꯥꯍꯩ ꯑꯁꯤ ꯍꯦꯛ ꯍꯥꯏꯔꯛꯄꯒ ꯉꯁꯥꯏꯒꯤ ꯁꯃꯣꯁꯥ ꯆꯥꯠ ꯌꯣꯟꯕ ꯅꯨꯄꯥ ꯑꯗꯨꯅ ꯅꯨꯄꯥ ꯑꯗꯨꯗ ꯈꯨꯝꯕꯅꯦꯕ, "ꯁꯥꯔ, ꯌꯦꯡꯉꯨ, ꯅꯪꯒ ꯑꯩꯒ ꯃꯐꯝ ꯑꯁꯤꯗ ꯂꯥꯛꯈꯤꯕꯁꯦ ꯆꯞ ꯃꯥꯟꯅꯩ꯫ ꯅꯪꯒꯤ ꯊꯕꯛ ꯐꯪꯈꯤꯕ ꯅꯨꯃꯤꯠ ꯑꯗꯨꯗ ꯑꯩꯁꯨ ꯁꯃꯣꯁꯥ ꯆꯥꯠꯀꯤ ꯗꯨꯀꯥꯟ ꯑꯁꯦ ꯍꯥꯡꯈꯤꯕꯅꯤ꯫ ꯃꯇꯝ ꯑꯗꯨꯗ ꯑꯩꯒꯤ ꯁꯃꯣꯁꯥ ꯆꯥꯠꯀꯤ ꯗꯨꯀꯥꯟꯁꯦ ꯅꯣꯡꯃꯗ ꯂꯨꯄꯥ 1000 ꯈꯛꯇꯪ ꯁꯤꯠꯂꯤ꯫ ꯉꯁꯤ ꯐꯥꯎꯕꯒꯤ ꯃꯇꯝꯗ ꯉꯁꯤ ꯑꯩ ꯅꯣꯡꯃꯗ ꯂꯨꯄꯥ 40,000-50,000 ꯅꯣꯡꯃꯗ ꯑꯩ ꯌꯣꯜꯂꯤ꯫ ꯁꯥꯔ, ꯉꯁꯤ ꯃꯇꯝ ꯑꯗꯨꯗꯒꯤ ꯍꯧꯔꯒ ꯉꯁꯤ ꯁꯥꯔ ꯄꯤꯛꯂꯕ ꯊꯥꯛ ꯀꯌꯥ ꯑꯃ ꯀꯥꯔꯗꯨꯅ ꯃꯦꯅꯦꯖꯔꯒꯤ ꯐꯝ ꯐꯪꯂꯦ꯫ ꯁꯥꯔꯒꯤ ꯁꯦꯂꯔꯤ ꯆꯥꯎꯔꯦ, ꯋꯥꯡꯂꯦ, ꯂꯥꯈ 1, 1.5 ꯁꯥꯔ ꯍꯧꯖꯤꯛ ꯆꯥꯔꯤ꯫ ꯃꯇꯝ ꯑꯗꯨꯗꯒꯤ ꯍꯧꯔꯒ ꯁꯥꯔ ꯑꯩꯁꯨ ꯉꯁꯤ ꯐꯥꯎꯕꯗ ꯅꯣꯡꯃꯗ ꯂꯨꯄꯥ 40,000-50,000 ꯇꯥꯜꯂꯤ꯫ ꯊꯥꯗ ꯂꯨꯄꯥ ꯂꯥꯈ 4-5ꯒꯤ ꯑꯩ ꯕꯦꯅꯤꯐꯤꯠ ꯐꯪꯉꯤ, 4-5 ꯑꯩꯒꯤ ꯄꯣꯀꯦꯠꯇ ꯄꯨꯝꯅꯃꯛ ꯀꯛꯈ꯭ꯔꯒ ꯑꯩ ꯐꯪꯖꯩ꯫ ꯆꯥꯎꯔꯤꯕꯁꯦ ꯁꯥꯔ ꯅꯠꯇꯦ, ꯑꯩꯅꯤ꯫ ꯁꯥꯔꯒꯤ ꯊꯕꯛ ꯑꯗꯨꯗꯤ ꯍꯌꯦꯡ ꯁꯥꯔꯒꯤ ꯏꯆꯥ ꯏꯁꯨꯅ ꯂꯥꯛꯂꯒ ꯁꯥꯔꯒꯤ ꯄꯣꯖꯤꯁꯟ ꯑꯗꯨꯗ, ꯃꯦꯅꯦꯖꯔꯒꯤ ꯄꯣꯁ ꯑꯗꯨꯗ ꯗꯥꯏꯔꯦꯛ ꯐꯝꯂꯒ ꯇꯧꯕ ꯀꯩꯗꯧꯉꯩꯗ ꯌꯥꯔꯣꯏ꯫ ꯑꯩꯒꯤ ꯊꯕꯛ ꯑꯁꯤꯗꯤ, ꯑꯩꯒꯤ ꯕꯤꯖꯤꯅꯦꯁ ꯑꯁꯤꯗꯤ ꯑꯩꯅ ꯂꯩꯈꯤꯗ꯭ꯔꯕ ꯇꯨꯡꯗꯁꯨ ꯑꯩꯒꯤ ꯏꯆꯥ ꯏꯁꯨꯅ ꯑꯗꯨꯝ ꯀꯟꯇꯤꯅ꯭ꯌꯨ ꯇꯧꯍꯧꯒꯅꯤ꯫ ꯑꯩꯒꯤ ꯕꯤꯖꯤꯅꯦꯁ ꯑꯁꯦ ꯑꯃꯨꯛꯀ ꯍꯦꯟꯅ ꯃꯥꯏ ꯄꯥꯛꯅꯕ ꯑꯆꯧꯕ ꯊꯥꯛꯇ ꯄꯨꯅꯅꯕ ꯑꯗꯨꯝ ꯍꯣꯠꯅꯗꯨꯅ ꯆꯠꯈꯤꯕ ꯌꯥꯒꯅꯤ꯫ ꯁꯔꯒꯤ ꯊꯕꯛ ꯑꯗꯨꯗꯤ ꯍꯌꯦꯡ ꯁꯔꯒꯤ ꯏꯆꯥ ꯏꯁꯨꯁꯤꯡꯗꯨꯅ ꯂꯥꯛꯂꯒ ꯗꯥꯏꯔꯦꯛ ꯄꯣꯖꯤꯁꯟ ꯑꯗꯨꯗ ꯐꯝꯒꯦ ꯍꯥꯏꯕ ꯌꯥꯔꯣꯏ꯫ ꯅꯧꯅ ꯑꯗꯨꯝ ꯑꯃꯨꯛ ꯍꯧꯔꯛꯄ ꯇꯥꯕꯅꯤ꯫ ꯆꯥꯎꯔꯤꯕꯁꯦ ꯁꯔ ꯅꯠꯇꯦ, ꯑꯩꯅꯤ꯫ ꯃꯁꯤꯒꯤ ꯄꯤꯛꯂꯕ ꯋꯥꯔꯤ ꯑꯁꯦ ꯃꯁꯤꯗꯩꯁꯤꯗ ꯇꯝꯖꯅꯤꯡꯉꯥꯏꯁꯤ ꯀꯩꯅꯣ ꯍꯥꯏꯗ, ꯄꯨꯟꯁꯤꯗ ꯃꯇꯝ ꯄꯨꯝꯕꯗ ꯑꯩꯈꯣꯏ ꯈꯜꯂꯤꯕ ꯊꯕꯛ, ꯊꯕꯛ, ꯊꯕꯛ ꯍꯥꯏꯗꯨꯅ ꯑꯩꯈꯣꯏ ꯄꯤꯛꯂꯤ ꯃꯇꯝꯗꯒꯤꯁꯨ ꯈꯟꯗꯨꯅ ꯌꯦꯡꯉꯨꯕ, ꯏꯃꯥ ꯏꯄꯥꯁꯤꯡꯅ ꯑꯩꯈꯣꯏꯗ ꯆꯥꯎꯔꯒ ꯊꯕꯛ ꯇꯧꯒꯗꯕꯅꯤ, ꯊꯕꯛ ꯇꯧꯒꯗꯕꯅꯤ, ꯃꯁꯤ ꯈꯛꯇ ꯍꯥꯏꯔꯒ ꯂꯥꯛꯀꯅꯤꯕ꯫ ꯃꯁꯤ ꯈꯛꯇꯅꯤꯕ ꯑꯩꯈꯣꯏꯅ ꯇꯥꯕ ꯐꯪꯉꯤꯕꯁꯦ꯫ ꯆꯥꯎꯔꯒ ꯕꯤꯖꯤꯅꯦꯁ ꯇꯧꯒꯗꯕꯅꯤ, ꯅꯁꯥꯒꯤ ꯀꯝꯄꯦꯅꯤ ꯍꯥꯡꯒꯗꯕꯅꯤꯁꯦ ꯀꯅꯥ ꯑꯃꯠꯇ ꯍꯥꯏꯔꯣꯏꯕ꯫ ꯑꯩꯈꯣꯏꯅ ꯊꯕꯛ ꯇꯧꯔꯤꯕꯁꯦ ꯃꯤꯒꯤ ꯃꯤꯅꯥꯏ ꯑꯣꯏꯔꯤꯕꯅꯤ꯫ ꯐꯅ ꯅꯪꯅ ꯆꯥꯎꯕ ꯄꯣꯁꯇ ꯊꯕꯛ ꯇꯧꯒꯦꯔꯥ ꯇꯧꯔꯣꯏꯒꯦꯔꯥ, ꯅꯁꯥꯒꯤ ꯗꯨꯀꯥꯟ ꯃꯆꯥ ꯃꯇꯪ ꯍꯥꯡꯉꯒ ꯐꯝꯕ ꯑꯣꯏꯔꯒꯁꯨ ꯅꯪ ꯃꯗꯨꯒꯤ ꯃꯄꯨꯅꯤꯕ꯫ ꯄꯤꯛꯂꯕ ꯑꯩꯈꯣꯏꯒꯤ ꯍꯧꯖꯤꯛ ꯃꯇꯝꯗ ꯑꯩꯈꯣꯏꯒꯤ ꯁꯣꯔꯣꯛ ꯃꯄꯥꯟꯗ ꯌꯣꯜꯂꯤꯕ ꯄꯥꯅꯤꯄꯨꯔꯤ, ꯑꯩꯈꯣꯏꯒꯤ ꯁꯃꯣꯁꯥ ꯀꯔꯤ ꯀꯔꯤ ꯌꯣꯜꯂꯤꯕꯁꯤꯡꯁꯦ, ꯑꯩꯈꯣꯏꯅ ꯉꯁꯤ ꯅꯣꯔꯃꯦꯜ ꯊꯕꯛ ꯇꯧꯔꯒ ꯍꯤꯡꯂꯤꯕ, ꯑꯩꯈꯣꯏꯅ ꯐꯪꯂꯤꯕ ꯄꯩꯁꯥꯁꯦ ꯃꯁꯤꯗꯒꯤ ꯍꯦꯟꯅ ꯃꯣꯏꯅ ꯆꯥꯎꯅ ꯄꯩꯁꯥ ꯐꯪꯉꯤꯕ, ꯆꯥꯎꯅ ꯁꯦꯚꯤꯡ ꯇꯧꯔꯤꯕ꯫ ꯑꯩꯈꯣꯏꯗꯤ ꯂꯦꯝꯕ ꯁꯥꯔꯗꯨꯅ ꯊꯥꯒꯤ ꯇꯂꯕ ꯐꯪꯕꯒ ꯊꯣꯛꯂꯒ ꯑꯩꯈꯣꯏ ꯆꯥꯅ ꯈꯣꯠꯅ ꯇꯧꯒꯅꯤ ꯌꯥꯝꯅ ꯂꯦꯝꯅ꯫ ꯌꯣꯜꯂꯤꯕ ꯃꯤ ꯑꯗꯨꯅꯕꯨꯗꯤ ꯅꯉꯣꯟꯗ ꯁꯔ ꯀꯥꯏꯅ ꯀꯧꯒꯅꯤꯕ, ꯃꯗꯨꯗ ꯅꯪ ꯍꯔꯥꯎꯖꯒꯅꯤꯕ꯫ ꯈꯟꯊꯗꯨꯅ ꯌꯦꯡꯉꯨꯕ, ꯄꯩꯁꯥꯗꯤ ꯅꯉꯣꯟꯗꯒꯤ ꯍꯦꯟꯅ ꯃꯥꯅ ꯇꯥꯜꯂꯤꯕꯅꯤꯕ꯫ ꯃꯔꯝ ꯑꯁꯤꯅ ꯄꯨꯟꯁꯤꯗ ꯃꯇꯝ ꯄꯨꯝꯕꯗ ꯊꯕꯛ ꯈꯛꯇꯁꯨ ꯇꯧꯒꯦ ꯈꯟꯒꯅꯨꯕ꯫ ꯀꯔꯤꯒꯨꯝꯕ ꯅꯪ ꯀꯝꯐꯣꯔꯇꯦꯕꯜ ꯑꯣꯏꯔꯒꯗꯤ ꯇꯧꯖꯧꯀꯣ, ꯅꯠꯇ꯭ꯔꯒꯗꯤ ꯄꯨꯟꯁꯤꯗ ꯕꯤꯖꯤꯅꯦꯁ ꯑꯃ ꯇꯧꯅꯕ ꯍꯣꯠꯅꯧꯕ꯫ ꯕꯤꯖꯤꯅꯦꯁ ꯃꯆꯥ ꯑꯃꯇꯪ ꯐꯥꯎꯕ ꯇꯧꯔꯕ ꯊꯣꯛꯂꯒꯗꯤꯀꯣ, ꯃꯗꯨꯒꯤ ꯅꯪ ꯃꯄꯨ ꯑꯣꯏꯔꯤꯕꯅꯤꯕ꯫ ꯕꯤꯖꯤꯅꯦꯁ ꯍꯥꯏꯕ ꯕꯤꯖꯤꯅꯦꯁꯁꯨ ꯃꯌꯥꯝ ꯑꯃ ꯂꯩꯕ, ꯃꯆꯥ ꯑꯃ ꯑꯣꯏꯔꯒꯁꯨ ꯍꯥꯡꯗꯣꯛꯅꯕ ꯍꯣꯠꯅꯧꯕ, ꯏꯀꯥꯏꯔꯨꯒꯅꯨꯕ꯫ ꯅꯪꯅ ꯉꯁꯤ ꯏꯀꯥꯏꯔꯤꯕꯗꯣ, ꯃꯗꯨꯅ ꯃꯔꯝ ꯑꯣꯏꯔꯒ ꯅꯪꯒꯤ ꯁꯛꯁꯦꯁ ꯑꯗꯣ ꯅꯝꯊꯨꯗꯨꯅ ꯂꯩꯔꯤꯕꯅꯤꯕ꯫ ꯅꯪꯅ ꯏꯀꯥꯏꯕ ꯊꯥꯗꯣꯛꯄ ꯅꯨꯃꯤꯠ ꯑꯗꯨꯗ ꯅꯪ ꯃꯥꯏ ꯄꯥꯛꯄ ꯃꯤꯑꯣꯏ ꯑꯃ ꯑꯣꯏꯒꯅꯤꯕ꯫